ꯂꯥꯟꯖꯦꯜꯂꯛꯇꯨꯅ ꯔꯤꯂꯤꯐ ꯀꯦꯝꯞꯇ ꯂꯩꯔꯤꯕ ꯃꯤꯑꯣꯏꯁꯤꯡꯕꯨ ꯃꯁꯥ ꯃꯁꯥꯒꯤ ꯃꯌꯨꯝꯗ ꯍꯟꯖꯤꯜꯍꯟꯗ꯭ꯔꯤꯕ ꯐꯥꯎꯕ ꯑꯃꯗꯤ ꯆꯍꯤ 2.5 ꯍꯦꯟꯖꯤꯜꯂꯛꯂꯕ ꯂꯝꯗꯝ ꯑꯁꯤꯗ ꯊꯣꯛꯂꯤꯕ ꯏꯔꯥꯡ ꯑꯁꯤ ꯃꯄꯨꯡ ꯐꯥꯅ ꯂꯣꯏꯁꯤꯟꯗꯨꯅ ꯋꯥꯔꯣꯏꯁꯤꯟ ꯑꯃ ꯄꯨꯔꯛꯇ꯭ꯔꯤꯕ ꯐꯥꯎꯕ ꯃꯅꯤꯄꯨꯔꯗ ꯁꯉꯥꯏ ꯐꯦꯁꯇꯤꯚꯦꯜ ꯄꯥꯡꯊꯣꯛꯄ ꯌꯥꯔꯣꯏ ꯍꯥꯏꯅ ꯀꯣꯀꯣꯃꯤ ꯌꯥꯎꯅ ꯂꯝꯗꯝ ꯑꯁꯤꯗ ꯂꯩꯔꯤꯕ ꯇꯣꯉꯥꯟ ꯇꯣꯉꯥꯟꯕ CSOꯒ ꯂꯣꯏꯅꯅ ꯂꯥꯟꯖꯦꯟꯅꯔꯛꯇꯨꯅ ꯔꯤꯂꯤꯐ ꯀꯦꯝꯞꯁꯤꯡꯗ ꯆꯪꯖꯐꯝ ꯂꯧꯗꯨꯅ ꯂꯩꯔꯤꯕ IDPꯁꯤꯡꯅ ꯃꯈꯜ ꯃꯈꯥ ꯀꯌꯥꯒꯤ ꯈꯣꯡꯖꯪꯁꯤꯟ ꯆꯪꯁꯤꯟꯗꯨꯅ ꯂꯥꯛꯂꯕꯁꯨ, ꯃꯗꯨꯒꯤ ꯃꯥꯌꯣꯛꯇ ꯂꯩꯉꯥꯛꯅ ꯁꯉꯥꯏ ꯐꯦꯁꯇꯤꯚꯦꯜ ꯄꯥꯡꯊꯣꯛꯄꯕꯨ IDPꯁꯤꯡꯅ ꯑꯀꯟꯕ ꯃꯑꯣꯡꯗ ꯌꯥꯅꯤꯡꯗꯕ ꯑꯃꯗꯤ ꯅꯨꯡꯅꯥꯡꯕ ꯐꯣꯡꯗꯣꯔꯛꯂꯤ꯫ ꯂꯣꯏꯅꯅ ꯂꯩꯉꯥꯛꯅ IDPꯁꯤꯡꯒꯤ ꯑꯄꯥꯝꯕꯒꯤ ꯃꯥꯌꯣꯛꯇ ꯁꯉꯥꯏ ꯐꯦꯁꯇꯤꯚꯦꯜ ꯑꯁꯤ ꯄꯥꯡꯊꯣꯛꯂꯕꯅꯤꯅ IDPꯁꯤꯡꯅ ꯐꯦꯁꯇꯤꯚꯦꯜ ꯑꯁꯤ ꯄꯥꯡꯊꯣꯛꯄ ꯌꯥꯔꯣꯏ ꯍꯥꯏꯗꯨꯅ ꯔꯤꯂꯤꯐ ꯀꯦꯝꯞꯁꯤꯡꯗ ꯋꯥꯀꯠ ꯃꯤꯐꯝ ꯆꯠꯊꯔꯝꯕ ꯑꯗꯨ ꯇꯣꯛꯂꯒ IDPꯁꯤꯡꯅ ꯃꯁꯥ ꯃꯁꯥꯒꯤ ꯔꯤꯂꯤꯐ ꯀꯦꯝꯞꯁꯤꯡꯗꯒꯤ ꯃꯄꯥꯟ ꯊꯣꯔꯛꯇꯨꯅ ꯂꯝꯕꯤ ꯂꯝꯖꯥꯎꯗ ꯃꯈꯜ ꯃꯈꯥ ꯀꯌꯥꯒꯤ ꯄ꯭ꯔꯣꯇꯦꯁ ꯆꯪꯁꯤꯜꯂꯒꯅꯤ ꯍꯥꯏꯔꯤ꯫ ꯃꯁꯤꯗ ꯂꯩꯕꯥꯛ ꯃꯤꯌꯥꯝ ꯑꯃꯗꯤ ꯂꯩꯔꯤꯕ CSOꯁꯤꯡꯅꯁꯨ ꯁꯧꯒꯠꯄꯤꯌꯨ ꯍꯥꯏꯅ IDPꯁꯤꯡꯅ ꯈꯪꯍꯜꯂꯛꯂꯤ꯫ IDPꯁꯤꯡꯅ ꯄꯤꯁ ꯑꯣꯏꯅ ꯏꯁꯥ ꯏꯁꯥꯒꯤ ꯔꯤꯂꯤꯐ ꯀꯦꯝꯞꯇ ꯁꯤꯠ-ꯏꯟ ꯄ꯭ꯔꯣꯇꯦꯁ ꯄꯥꯡꯊꯣꯛꯄ ꯑꯁꯤꯗ ꯑꯩꯈꯣꯏꯒꯤ ꯂꯩꯉꯥꯛꯅ ꯊꯑꯣꯏ ꯎꯁꯤꯠꯇꯗꯅ ꯁꯉꯥꯏ ꯐꯦꯁꯇꯤꯚꯦꯜ ꯑꯁꯦ ꯃꯈꯥ ꯇꯥꯅ ꯄꯥꯡꯊꯣꯛꯂꯕꯅꯤꯅ ꯑꯩꯈꯣꯏ ꯍꯌꯦꯡꯗꯒꯤ ꯍꯧꯔꯒ ꯔꯤꯂꯤꯐ ꯀꯦꯝꯞꯁꯤꯡꯗ ꯑꯩꯈꯣꯏꯒꯤ ꯏꯆꯝ ꯆꯝꯅ ꯁꯤꯠ-ꯏꯟ ꯄ꯭ꯔꯣꯇꯦꯁ ꯄꯥꯡꯊꯣꯛꯑꯝꯕ ꯑꯁꯤ ꯑꯩꯈꯣꯏ ꯃꯄꯥꯟ ꯊꯣꯛꯑꯒ ꯑꯩꯈꯣꯏ ꯂꯝꯕꯤ ꯂꯝꯖꯥꯎꯗ ꯑꯩꯈꯣꯏ ꯁꯤꯠ-ꯏꯟ ꯄ꯭ꯔꯣꯇꯦꯁ ꯑꯃꯁꯨꯡ ꯃꯈꯜ ꯃꯈꯥ ꯀꯌꯥꯒꯤ ꯈꯣꯡꯖꯪ ꯆꯪꯁꯤꯜꯂꯒꯅꯤ꯫ ꯑꯗꯨꯅ ꯂꯩꯔꯤꯕ CSO ꯑꯃꯁꯨꯡ ꯃꯩꯔꯥ ꯄꯥꯏꯕꯤꯁꯤꯡꯅ IDPꯁꯤꯡꯕꯨ ꯅꯨꯡꯁꯤꯕꯤꯔꯦ ꯍꯥꯏꯔꯒ ꯑꯩꯈꯣꯏꯒꯤ ꯃꯇꯦꯡ ꯄꯥꯡꯕꯤꯌꯨ ꯑꯃꯁꯨꯡ ꯁꯔꯨꯛ ꯌꯥꯕꯤꯌꯨ, ꯁꯍꯖꯣꯒ ꯄꯤꯕꯤꯌꯨ ꯍꯥꯏꯗꯨꯅ ꯂꯩꯕꯥꯛ ꯃꯤꯌꯥꯝꯒꯤ ꯃꯐꯝꯗ ꯈꯪꯍꯟꯖꯔꯤ꯫ ꯃꯌꯥꯏ ꯂꯝꯕꯤ ꯑꯄꯨꯟꯕ ꯂꯨꯞ ꯃꯂꯥꯜꯅ ꯉꯁꯤ ꯑꯍꯤꯡ ꯅꯣꯡꯌꯥꯏꯗꯒꯤ ꯃꯇꯝ ꯀꯛꯇꯅ ꯃꯌꯥꯏ ꯂꯝꯕꯤ ꯕꯟ ꯀꯧꯈ꯭ꯔꯦ꯫ ꯃꯌꯥꯏ ꯂꯝꯕꯤ ꯑꯄꯨꯟꯕ ꯂꯨꯞꯀꯤ ꯄ꯭ꯔꯦꯁꯤꯗꯦꯟꯠ ꯆꯤꯡꯁꯨꯕꯝ ꯅꯤꯂꯗꯖꯅ ꯕꯟ ꯑꯁꯤꯒꯤ ꯃꯇꯥꯡꯗ ꯐꯣꯡꯗꯣꯔꯛꯄꯒꯤ ꯃꯇꯨꯡ ꯏꯟꯅ, ꯃꯇꯝ ꯀꯌꯥꯒꯤ ꯃꯃꯥꯡꯗꯒꯤ ꯃꯌꯥꯏ ꯂꯝꯕꯤ ꯑꯁꯤ ꯁꯦꯝꯕꯤꯅꯅꯕ MLA, DC ꯑꯃꯗꯤ AE ꯌꯥꯎꯅ ꯃꯔꯤ ꯂꯩꯅꯕ ꯀꯌꯥꯗ ꯎꯅꯗꯨꯅ ꯂꯝꯕꯤ ꯑꯁꯤ ꯑꯊꯨꯕꯗ ꯁꯦꯝꯕꯤꯅꯅꯕ ꯀꯌꯥꯔꯛ ꯍꯥꯏꯖꯈ꯭ꯔꯦ꯫ ꯍꯟꯗꯛꯇ DC ꯃꯁꯥꯅ AE ꯑꯃꯗꯤ ꯃꯔꯤ ꯂꯩꯅꯕ ꯑꯣꯐꯤꯁꯤꯌꯦꯜꯁꯤꯡ ꯌꯥꯎꯅ ꯂꯝꯕꯤ ꯑꯁꯤ ꯁꯦꯝꯕꯒꯤ ꯃꯇꯥꯡꯗ ꯋꯥꯔꯤ ꯁꯥꯟꯅꯈꯤꯕ ꯑꯗꯨꯗ DC ꯃꯁꯥꯅ ꯗꯥꯏꯇ ꯗꯥꯏꯇ ꯂꯧꯔꯒ ꯂꯝꯕꯤ ꯑꯁꯤ ꯑꯊꯨꯕꯗ ꯁꯦꯝꯂꯒꯅꯤ ꯍꯥꯏꯅ ꯃꯤꯌꯥꯝꯗ ꯊꯥꯖꯕ ꯄꯤꯔꯛꯈ꯭ꯔꯕꯁꯨ, ꯃꯤꯌꯥꯝꯅ ꯊꯥꯈꯤꯕ ꯗꯦꯗꯂꯥꯏꯟ ꯍꯥꯏꯕꯗꯤ ꯅꯣꯕꯦꯝꯕꯔ 21 ꯐꯥꯎꯕ ꯑꯁꯤꯗ ꯂꯝꯕꯤ ꯁꯦꯝꯕꯒꯤ ꯊꯕꯛ ꯑꯣꯏꯅ ꯄꯥꯡꯊꯣꯔꯛꯇꯕ ꯃꯔꯝꯅ ꯅꯣꯕꯦꯝꯕꯔ 21ꯒꯤ ꯑꯍꯤꯡ ꯅꯣꯡꯌꯥꯏꯗꯒꯤ ꯃꯌꯥꯏ ꯂꯝꯕꯤ ꯑꯁꯤꯗ ꯃꯇꯝ ꯀꯛꯇꯅ ꯕꯟ ꯂꯥꯎꯊꯣꯛꯈꯤꯕꯅꯤ ꯍꯥꯏꯔꯤ꯫ ꯕꯟ ꯀꯧꯈꯤꯕꯒꯤ ꯈꯣꯡꯊꯥꯡ ꯑꯁꯤ ꯂꯪꯊꯕꯥꯜꯗ ꯂꯩꯕ ꯏꯕꯨꯙꯧ ꯄꯨꯊꯤꯕꯒꯤ ꯀꯝꯃ꯭ꯌꯨꯅꯤꯇꯤ ꯍꯣꯜꯗ ꯃꯌꯥꯏ ꯂꯝꯕꯤ ꯑꯄꯨꯟꯕ ꯂꯨꯞ ꯃꯂꯥꯜ ꯑꯃꯗꯤ ꯃꯤꯌꯥꯝꯒ ꯀꯨꯞꯅ ꯈꯟꯅꯔꯕ ꯃꯇꯨꯡꯗ ꯋꯥꯔꯦꯞ ꯑꯁꯤ ꯂꯧꯈꯤꯕꯅꯤ ꯍꯥꯏꯅ ꯄ꯭ꯔꯁꯤꯗꯦꯟꯠꯅ ꯃꯈꯥ ꯇꯥꯔꯤ꯫ ꯑꯦꯛꯖꯤꯀ꯭ꯌꯨꯇꯤꯚ ꯏꯟꯖꯤꯅꯤꯌꯥꯔ ꯑꯗꯒꯤ ꯃꯟꯇ꯭ꯔꯤ ꯃꯌꯥꯝ ꯑꯃ ꯎꯅꯗꯅ ꯑꯩꯈꯣꯏ ꯌꯥꯝ ꯀꯟꯅ ꯑꯩꯈꯣꯏ ꯈꯣꯡꯖꯪꯁꯤ ꯆꯪꯁꯤꯟꯈ꯭ꯔꯦ꯫ ꯑꯗꯨꯒ ꯂꯝꯕꯤꯁꯤ ꯃꯣꯏꯅ ꯁꯦꯝꯃꯅꯤ ꯁꯦꯝꯃꯅꯤꯅ ꯍꯟꯗꯛꯇꯁꯨ ꯏꯀꯨꯏ ꯀꯨꯏꯗꯅ ꯑꯩꯈꯣꯏ DC ꯎꯅꯔꯨꯔꯦ꯫ ꯑꯗꯨ DC ꯎꯅꯔꯒ ꯃꯥꯅ ꯑꯦꯛꯖꯤꯀ꯭ꯌꯨꯇꯤꯚ ꯏꯟꯖꯤꯅꯤꯌꯥꯔ ꯑꯗꯒꯤ SE ꯑꯗꯒꯤ ꯃꯌꯥꯝꯁꯤ ꯀꯧꯔꯒ ꯃꯥꯅ ꯗꯥꯏꯠ ꯂꯧꯔꯅꯤ ꯍꯥꯏꯗꯅ ꯑꯩꯈꯣꯏꯗ ꯕꯟꯁꯤ ꯑꯩꯈꯣꯏ ꯂꯦꯞꯇꯅ ꯃꯇꯝ ꯈꯔ ꯁꯦꯝꯕꯤꯌꯣꯅ ꯍꯥꯏꯖꯕꯗꯒꯤ ꯃꯣꯏꯅ ꯁꯦꯝꯕ ꯈꯔ ꯍꯧꯔꯝꯃꯒ ꯇꯣꯛꯈ꯭ꯔꯦ꯫ ꯑꯗꯨꯅ ꯍꯧꯖꯤꯛ ꯑꯩꯈꯣꯏꯅ ꯃꯣꯏꯅ ꯁꯦꯝꯕꯤꯔꯛꯇ꯭ꯔꯕꯅꯤꯅ ꯑꯩꯈꯣꯏꯅ ꯍꯥꯟꯅ ꯑꯩꯈꯣꯏ ꯃꯃꯥꯡꯗ ꯂꯥꯛꯏꯕ 21 ꯉꯁꯤꯁꯤꯒꯤ ꯃꯃꯥꯡꯗ ꯃꯣꯏꯅ ꯁꯦꯝꯃꯛꯇ꯭ꯔꯒꯗꯤ ꯗꯦꯗꯂꯥꯏꯟ ꯄꯤꯈꯤꯕꯅꯤ꯫ ꯁꯦꯝꯃꯛꯇ꯭ꯔꯒꯗꯤ ꯑꯩꯈꯣꯏ ꯑꯀꯟꯕ ꯈꯣꯡꯖꯪ ꯆꯪꯁꯤꯜꯂꯒꯅꯤ ꯍꯥꯏꯗꯅ ꯑꯩꯈꯣꯏ ꯍꯥꯟꯅ ꯂꯥꯎꯊꯣꯛꯆꯈ꯭ꯔꯕꯅꯤ꯫ ꯑꯗꯨꯅ ꯑꯩꯈꯣꯏ ꯍꯌꯦꯡꯗꯒꯤꯗꯤ ꯉꯁꯤ ꯗꯦꯗꯂꯥꯏꯟꯁꯤꯗꯒꯤ ꯁꯦꯝꯕꯤꯔꯛꯇ꯭ꯔꯕꯅꯤꯅ, ꯄꯥꯎ ꯑꯝꯇꯁꯨ ꯍꯥꯏꯕꯤꯔꯛꯇ꯭ꯔꯕꯅꯤꯅ, ꯍꯌꯦꯡꯗꯒꯤꯗꯤ ꯑꯩꯈꯣꯏ ꯃꯌꯥꯏ ꯂꯝꯕꯤ ꯑꯄꯨꯟꯕ ꯂꯨꯞꯁꯤ ꯑꯩꯈꯣꯏ ꯑꯄꯨꯟꯕ ꯂꯨꯞꯅ ꯁꯤꯟꯗꯨꯅ ꯑꯩꯈꯣꯏ ꯇꯣꯇꯦꯜ ꯕꯟ ꯁꯠꯗꯥꯎꯟꯁꯤ ꯑꯩꯈꯣꯏ ꯇꯧꯖꯔꯒꯅꯤ ꯍꯥꯏꯗꯅ ꯑꯩꯈꯣꯏ ꯋꯥꯔꯦꯞꯅꯔꯦ꯫ ꯉꯔꯥꯡ ꯅꯣꯕꯦꯝꯕꯔꯒꯤ 21ꯗꯒꯤ ꯍꯧꯗꯨꯅ ꯊꯥ ꯑꯁꯤꯒꯤ 30 ꯐꯥꯎꯕ ꯄꯥꯡꯊꯣꯛꯀꯗꯧꯔꯤꯕ ꯁꯉꯥꯏ ꯐꯦꯁꯇꯤꯚꯦꯜ ꯑꯁꯤꯗ ꯚꯦꯒꯅꯁ ꯃꯥꯔꯀꯦꯇꯤꯡ ꯄ꯭ꯔꯥꯏꯚꯦꯠ ꯂꯤꯃꯤꯇꯦꯗꯅ ꯁ꯭ꯇꯣꯜ ꯄꯥꯔꯇꯤꯁꯤꯄꯦꯁꯟꯗꯒꯤ ꯋꯤꯗ꯭ꯔꯣ ꯇꯧꯔꯦ ꯍꯥꯏꯅ ꯚꯦꯒꯅꯁ ꯀꯝꯄꯅꯤꯒꯤ ꯃꯦꯅꯦꯖꯤꯡ ꯗꯤꯔꯦꯛꯇꯔꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯁ꯭ꯇꯣꯜ ꯄꯥꯔꯇꯤꯁꯤꯄꯦꯁꯟꯗꯒꯤ ꯋꯤꯗ꯭ꯔꯣ ꯇꯧꯕꯒꯤ ꯈꯣꯡꯊꯥꯡ ꯑꯁꯤ ꯃꯇꯝ ꯁꯥꯡꯅ ꯑꯋꯥ ꯑꯅꯥ ꯀꯌꯥ ꯈꯥꯡꯗꯨꯅ ꯂꯥꯛꯂꯕ, ꯂꯥꯟꯖꯦꯜꯂꯛꯇꯨꯅ ꯔꯤꯂꯤꯐ ꯀꯦꯝꯞꯇ ꯂꯩꯔꯤꯕ IDPꯁꯤꯡꯕꯨ ꯁꯄꯣꯔꯠ ꯇꯧꯕ ꯑꯃꯁꯨꯡ ꯑꯄꯨꯟꯕꯒꯤ ꯁꯛꯇꯝ ꯑꯗꯨ ꯎꯠꯄꯒꯤ ꯋꯥꯈꯜꯂꯣꯟꯒ ꯂꯣꯏꯅꯅ ꯂꯧꯈꯠꯂꯛꯄꯅꯤ꯫ ꯂꯝꯗꯝ ꯑꯁꯤꯒꯤ ꯍꯧꯖꯤꯛ ꯑꯣꯏꯔꯤꯕ ꯐꯤꯕꯝ ꯑꯁꯤꯗ ꯑꯩꯈꯣꯏ ꯏꯐꯨꯔꯨꯞꯀꯤꯗꯃꯛ ꯑꯃꯠꯇ ꯑꯣꯏꯅ ꯂꯦꯞꯄ ꯑꯃꯁꯨꯡ ꯐꯦꯁꯇꯤꯚꯦꯜ ꯑꯁꯤꯗ ꯁꯔꯨꯛ ꯌꯥꯕꯒꯤ ꯃꯍꯨꯠꯇ ꯃꯤꯑꯣꯏꯕꯒꯤ ꯃꯤꯅꯨꯡꯁꯤꯒ ꯂꯣꯏꯅꯅ ꯑꯋꯥ ꯑꯅꯥ ꯇꯥꯔꯕꯁꯤꯡꯕꯨ ꯃꯇꯦꯡ ꯄꯥꯡꯕꯅ ꯍꯦꯟꯅ ꯃꯔꯨ ꯑꯣꯏ ꯈꯟꯗꯨꯅ ꯈꯣꯡꯊꯥꯡ ꯑꯁꯤ ꯂꯧꯈꯠꯂꯛꯄꯅꯤ ꯍꯥꯏꯅ ꯐꯣꯡꯗꯣꯔꯛꯂꯤ꯫ ꯃꯅꯤꯄꯨꯔ ꯄꯨꯂꯤꯁꯅ RPF PLAꯒꯤ ꯑꯦꯛꯇꯤꯚ ꯀꯥꯗꯔ ꯑꯍꯨꯝ ꯏꯝꯐꯥꯜ ꯋꯦꯁ ꯗꯤꯁꯇ꯭ꯔꯤꯛꯀꯤ ꯀꯩꯁꯥꯝꯄꯥꯠ ꯊꯧꯗꯥ ꯕꯥꯕꯣꯛ ꯂꯩꯀꯥꯏꯗꯒꯤ ꯐꯥꯔꯦ ꯍꯥꯏꯔꯤ꯫ ꯄꯨꯂꯤꯁꯅ ꯐꯥꯔꯕ ꯃꯤꯑꯣꯏꯁꯤꯡ ꯑꯗꯨꯗꯤ ꯃꯥꯏꯕꯝ ꯕꯤꯁꯥꯜ, ꯑꯇꯣꯞꯄ ꯃꯤꯡ ꯊꯣꯏꯊꯣꯏꯕ, ꯆꯍꯤ 26, ꯂꯩꯐꯝ ꯏꯝꯐꯥꯜ ꯏꯁ ꯗꯤꯁꯇ꯭ꯔꯤꯛꯀꯤ ꯌꯥꯏꯉꯪꯄꯣꯛꯄꯤ ꯑꯋꯥꯡ ꯂꯩꯀꯥꯏ, ꯁꯣꯌꯥꯝ ꯏꯕꯨꯡꯉꯣ ꯃꯩꯇꯩ, ꯆꯍꯤ 40, ꯏꯝꯐꯥꯜ ꯏꯁ ꯗꯤꯁꯇ꯭ꯔꯤꯛꯀꯤ ꯊꯝꯅꯥꯄꯣꯛꯄꯤ ꯃꯈꯥ ꯂꯩꯀꯥꯏ ꯑꯃꯁꯨꯡ ꯅꯣꯡꯊꯣꯡꯕꯝ ꯁꯅꯥꯖꯥꯎꯕ ꯁꯤꯡ, ꯆꯍꯤ 40, ꯗꯤꯁꯇ꯭ꯔꯤꯛ ꯑꯁꯤꯃꯛꯀꯤ ꯃꯅꯨꯡ ꯆꯟꯕ ꯄꯨꯈꯥꯎ ꯅꯍꯥꯔꯨꯞ ꯃꯈꯥ ꯂꯩꯀꯥꯏꯗꯒꯤꯅꯤ꯫ ꯃꯤꯑꯣꯏꯁꯤꯡ ꯑꯁꯤ ꯃꯤꯆꯝ ꯃꯤꯌꯥꯝꯗꯒꯤ ꯁꯦꯟꯈꯥꯏ ꯊꯨꯝꯈꯥꯏ ꯇꯧꯕꯗ ꯆꯦꯟꯅꯕꯁꯤꯡꯅꯤ ꯍꯥꯏꯔꯤ꯫ ꯃꯤꯑꯣꯏꯁꯤꯡ ꯑꯁꯤꯗꯒꯤ ꯂꯥꯏꯚ ꯔꯥꯎꯟ ꯇꯔꯨꯛ ꯌꯥꯎꯕ .32ꯒꯤ ꯄꯤꯁꯇꯣꯜ ꯑꯃ, ꯃꯣꯕꯥꯏꯜ ꯐꯣꯟ ꯑꯃ, ꯐꯣꯔ ꯋꯤꯂꯔ ꯃꯥꯔꯨꯇꯤ 800 ꯑꯃ ꯑꯃꯁꯨꯡ RPF PLAꯒꯤ ꯐꯥꯏꯅꯥꯟꯁ ꯗꯤꯄꯥꯔꯠꯃꯦꯟꯠꯀ ꯃꯔꯤ ꯂꯩꯅꯕ ꯆꯦ ꯆꯥꯡ ꯀꯌꯥꯁꯨ ꯔꯤꯀꯚꯔ ꯇꯧꯈꯤ ꯍꯥꯏꯔꯤ꯫ ꯊꯥ ꯑꯁꯤꯒꯤ 20ꯗ ꯁꯦꯀ꯭ꯌꯨꯔꯤꯇꯤ ꯐꯣꯔꯁꯅ ꯄ꯭ꯔꯤꯄꯥꯛꯀꯤ ꯑꯦꯛꯇꯤꯚ ꯀꯥꯗꯔ ꯑꯃꯁꯨ ꯏꯝꯐꯥꯜ ꯏꯁꯀꯤ ꯍꯩꯉꯥꯡ ꯄꯨꯂꯤꯁ ꯁ꯭ꯇꯦꯁꯟꯒꯤ ꯃꯅꯨꯡ ꯆꯟꯕ ꯂꯨꯋꯥꯡꯁꯥꯡꯕꯝ ꯑꯦꯔꯤꯌꯥꯗꯒꯤ ꯐꯥꯈꯤ꯫ ꯐꯥꯔꯕ ꯃꯤꯑꯣꯏ ꯑꯗꯨꯗꯤ ꯂꯥꯏꯁ꯭ꯔꯝ ꯀꯤꯔꯟ ꯃꯩꯇꯩ, ꯆꯍꯤ 36, ꯑꯇꯣꯞꯄ ꯃꯤꯡ ꯀꯤꯔꯟ ꯀꯨꯃꯥꯔ, ꯑꯇꯣꯞꯄ ꯃꯤꯡ ꯔꯣꯃꯦꯟ, ꯑꯇꯣꯞꯄ ꯃꯤꯡ ꯑꯉꯝꯕ, ꯂꯩꯐꯝ ꯕꯤꯁꯅꯨꯄꯨꯔ ꯗꯤꯁꯇ꯭ꯔꯤꯛꯀꯤ ꯃꯣꯏꯔꯥꯡ ꯈꯨꯅꯧ ꯃꯈꯥ ꯂꯩꯀꯥꯏꯗꯒꯤꯅꯤ꯫ ꯃꯤꯑꯣꯏ ꯑꯁꯤꯁꯨ ꯃꯤꯆꯝ ꯃꯤꯌꯥꯝꯗꯒꯤ ꯁꯦꯟꯈꯥꯏ ꯊꯨꯝꯈꯥꯏ ꯇꯧꯕꯗ ꯆꯦꯟꯅꯕꯅꯤ ꯍꯥꯏꯔꯤ꯫ ꯃꯤꯑꯣꯏ ꯑꯁꯤꯗꯒꯤ ꯃꯣꯕꯥꯏꯜ ꯐꯣꯟ ꯑꯅꯤ ꯑꯃꯁꯨꯡ ꯑꯥꯙꯥꯔ ꯀꯥꯔꯗ ꯑꯃ ꯔꯤꯀꯚꯔ ꯇꯧꯈꯤ꯫ ꯅꯥꯀꯜ ꯑꯃꯔꯣꯝꯗ, ꯉꯔꯥꯡ ꯃꯤꯑꯣꯏ ꯑꯃꯁꯨ ꯁꯦꯀ꯭ꯌꯨꯔꯤꯇꯤ ꯐꯣꯔꯁꯅ ꯈꯨꯠꯂꯥꯏꯒ ꯀꯣꯟꯅꯅ ꯐꯥꯔꯦ꯫ ꯐꯥꯔꯕ ꯃꯤꯑꯣꯏ ꯑꯗꯨꯗꯤ ꯊꯤꯉꯣꯝ ꯁꯅꯥꯃꯆꯥ ꯃꯩꯇꯩ, ꯆꯍꯤ 44, ꯂꯩꯐꯝ ꯏꯝꯐꯥꯜ ꯏꯁ ꯗꯤꯁꯇ꯭ꯔꯤꯛꯀꯤ ꯃꯅꯨꯡ ꯆꯟꯕ ꯊꯧꯕꯥꯜ ꯗꯥꯝ ꯄꯨꯂꯤꯁ ꯁ꯭ꯇꯦꯁꯟꯒꯤ ꯏꯊꯝ ꯑꯋꯥꯡ ꯂꯩꯀꯥꯏꯗꯒꯤꯅꯤ꯫ ꯃꯍꯥꯛꯄꯨ ꯄꯨꯂꯤꯁꯅ ꯃꯁꯥꯒꯤ ꯃꯌꯨꯝꯗꯒꯤ ꯐꯥꯈꯤꯕꯅꯤ ꯍꯥꯏꯔꯤ꯫ ꯃꯤꯑꯣꯏ ꯑꯁꯤꯗꯒꯤ ꯃꯔꯨ 12 ꯂꯣꯗ ꯇꯧꯔꯕ ꯃꯦꯒꯥꯖꯤꯟꯒ ꯂꯣꯏꯅꯅ SLR rifle ꯑꯃ ꯑꯃꯁꯨꯡ ꯔꯦꯗꯤꯑꯣ ꯋꯥꯌꯔꯂꯦꯁ ꯁꯦꯠ ꯑꯅꯤꯁꯨ ꯐꯥꯒꯠꯈꯤ ꯍꯥꯏꯅ ꯄꯨꯂꯤꯁ ꯀꯟꯇ꯭ꯔꯣꯜ ꯔꯨꯝꯗꯒꯤ ꯊꯥꯗꯣꯔꯛꯄ ꯔꯤꯄꯣꯔꯠ ꯑꯃꯅ ꯈꯪꯍꯜꯂꯛꯂꯤ꯫